ꯕꯤꯁꯃꯤꯜꯂꯥꯍꯤꯔ ꯔꯍꯃꯥꯅꯤꯔ ꯔꯍꯤꯝ꯫ ꯑꯩꯈꯣꯏꯒꯤ ꯖꯃꯥꯅꯥꯏ ꯖꯥꯍꯤꯂꯤꯌꯠꯇ ꯖꯤꯌꯥꯕ ꯀꯧꯕ ꯅꯨꯄꯥ ꯑꯃꯒꯤ ꯋꯥꯔꯤ ꯇꯥꯍꯟꯈ꯭ꯔꯦ꯫ ꯃꯥꯅ ꯁꯤꯀꯥꯔꯤ, ꯑꯩꯈꯣꯏꯒꯤ ꯁꯥꯗꯥꯜꯂꯒ ꯁꯥꯗꯨ ꯇꯥꯜꯂꯨꯔ ꯃꯇꯨꯡꯗ ꯕꯨꯠꯀꯤ ꯃꯃꯥꯡꯗ ꯂꯦꯜꯂꯦ, ꯑꯗꯨꯒ ꯏꯗꯨꯅ ꯕꯨꯠꯇ ꯆꯥꯏꯔꯦ꯫ ꯑꯇꯩꯁꯤꯡꯗꯨꯅ ꯃꯥ ꯆꯥꯒꯅꯤ, ꯃꯦꯍꯃꯥꯟꯁꯤꯡ ꯆꯥꯒꯅꯤ꯫ ꯑꯗꯨ ꯀꯣꯟꯅ ꯑꯜꯂꯥꯍꯒꯤ ꯔꯁꯨꯜ ꯁꯜꯂꯜꯂꯥꯍꯨ ꯑꯂꯩꯍꯤ ꯋꯁꯜꯂꯝꯒꯤ ꯃꯅꯥꯛꯇ ꯂꯥꯛꯑꯒ ꯏꯃꯥꯟ ꯄꯨꯔꯛꯈ꯭ꯔꯦꯕ ꯉꯁꯥꯏꯒꯤ ꯖꯤꯌꯥꯕ ꯅꯥꯃꯤ ꯅꯨꯄꯥꯁꯦ꯫ ꯑꯁꯨꯝ ꯇꯧꯗꯅ ꯑꯩꯈꯣꯏꯒꯤ ꯕꯨꯠ ꯂꯥꯠꯄ ꯍꯥꯏꯕꯁꯦ ꯑꯔꯕꯀꯤ ꯃꯅꯨꯡꯗꯗꯤ ꯃꯁꯍꯨꯔ ꯑꯣꯏꯔ ꯂꯩꯔꯕꯅꯦ, ꯃꯃꯤꯡ ꯆꯠꯂꯒ ꯈ꯭ꯋꯥꯏꯗꯒꯤ ꯃꯈꯣꯏꯒꯤ ꯃꯅꯨꯡꯁꯤꯗ ꯕꯨꯠ ꯂꯥꯠꯄꯒꯤ ꯍꯤꯁꯇ꯭ꯔꯤꯁꯤ ꯑꯗꯨꯛꯀꯤ ꯃꯇꯤꯛ, ꯕꯨꯠꯇ ꯃꯈꯣꯏꯅ ꯑꯗꯨꯛ ꯅꯨꯡꯁꯤꯕꯒꯤ ꯆꯥꯡꯁꯤ ꯍꯖꯔꯠ ꯏꯁꯥꯗꯩꯅ ꯀꯌꯥꯃꯠ ꯐꯥꯎꯕꯗ ꯀꯅꯥ ꯑꯃꯠꯇ ꯂꯥꯛꯑꯔꯣꯏꯕ꯫ ꯖꯣ ꯑꯔꯕꯀꯤ ꯃꯅꯨꯡꯗ ꯃꯈꯣꯏꯅ ꯂꯥꯠꯍꯜꯂꯝꯕ ꯕꯨꯠꯁꯤ ꯀꯌꯥꯝ ꯄꯥꯝꯃꯝꯕꯅꯣ ꯍꯥꯏꯕꯗꯨꯅꯦꯕ ꯁꯤꯗ ꯍꯥꯏꯔꯤꯁꯤ꯫ ꯑꯔꯕꯀꯤ ꯈ꯭ꯋꯥꯏꯗꯒꯤ ꯖꯥꯍꯤꯂꯤꯌꯠ, ꯖꯥꯍꯂꯠꯀꯤ ꯍꯥꯂꯠꯁꯤ ꯁꯤ ꯐꯥꯎꯕ ꯍꯥꯛꯇꯛꯀꯤ ꯑꯣꯏꯔꯝꯃꯦꯕ꯫ ꯃꯈꯣꯏꯅ ꯃꯨꯁꯥꯐꯤꯔ ꯑꯣꯏꯔꯦ, ꯖꯔꯅꯤ ꯆꯠꯄ ꯃꯇꯝꯁꯤꯗ ꯂꯝꯕꯤꯁꯤꯗ ꯁꯨꯝꯅꯈꯛꯀꯤ ꯏꯁꯇꯤꯟꯖꯥ ꯇꯧꯅꯉꯥꯏꯒꯤ, ꯃꯌꯨꯡꯁꯤ ꯇꯩꯊꯣꯛꯅꯉꯥꯏꯒꯤ, ꯎꯔꯗꯨ, ꯃꯅꯤꯄꯨꯔ ꯑꯁꯦꯡꯕꯗ ꯃꯔꯣꯟ ꯍꯥꯏꯔꯒꯅ ꯂꯩꯇꯨꯝ ꯃꯔꯤ ꯂꯧꯈꯠꯂꯅꯤꯗꯅ, ꯂꯩꯇꯨꯝ ꯑꯍꯨꯝ ꯑꯃꯅ ꯇꯩꯊꯣꯛꯈ꯭ꯔꯅꯦꯕ, ꯏꯁꯇꯤꯟꯖꯥꯁꯤ ꯇꯧꯈ꯭ꯔꯅꯦꯕ꯫ ꯑꯗꯨꯏꯗꯨꯒ ꯂꯩꯇꯨꯝ ꯑꯃ ꯂꯩꯍꯧꯕꯁꯤ, ꯁꯤꯁꯤꯅ ꯃꯈꯣꯏꯒꯤ ꯃꯄꯨꯅꯦꯅ ꯂꯥꯠꯀꯗꯧꯔꯤꯃꯦꯕ꯫ ꯃꯣꯏꯅ ꯂꯥꯠꯄꯒꯤ ꯆꯥꯡꯁꯤ ꯀꯌꯥꯝ ꯂꯥꯠꯂꯒꯦ, ꯁꯤ ꯔꯨꯍꯨꯜ ꯕꯌꯥꯟꯗ ꯌꯥꯎꯔꯤꯃꯦꯕ ꯁꯤꯒꯤꯁꯦ꯫ ꯃꯣꯏꯗꯤ ꯏꯁꯤꯡꯁꯤꯗꯤ ꯀꯨꯞ ꯇꯧꯔꯝꯕ꯫ ꯑꯗꯨꯅ ꯃꯈꯣꯏꯗ ꯕꯨꯠ ꯂꯥꯠꯄꯒꯤ ꯅꯨꯡꯁꯤꯕꯒꯤꯁꯤ ꯑꯗꯨꯛꯀꯤ ꯃꯇꯤꯛ ꯅꯨꯡꯁꯤꯔꯝꯃꯦꯕ, ꯃꯣꯏꯅ ꯄꯥꯝꯃꯝꯃꯦꯕ꯫ ꯑꯁꯨꯝ ꯇꯧꯗꯅ ꯑꯩꯈꯣꯏꯒꯤ ꯅꯨꯄꯤ ꯑꯃꯒ ꯅꯨꯄꯥ ꯑꯃꯒ ꯂꯩꯔꯝꯃꯦꯕ꯫ ꯁꯤꯒꯤ ꯅꯨꯄꯤ ꯑꯃꯁꯨꯡ ꯅꯨꯄꯥꯁꯤꯒꯤ ꯋꯥꯔꯤꯁꯦ ꯑꯩꯈꯣꯏꯒꯤ ꯁꯐꯥ ꯃꯔꯋꯥ ꯐꯥꯎꯕ ꯂꯥꯛꯀꯗꯧꯔꯤꯃꯦꯕ꯫ ꯃꯈꯣꯏꯅ ꯋꯥꯔꯤꯁꯦ ꯖꯃꯥꯅꯩ ꯖꯥꯍꯤꯂꯤꯌꯠꯁꯤꯅ ꯃꯈꯣꯏꯅ ꯇꯧꯔꯝꯃꯤꯁꯤ ꯀꯃꯥꯏꯅ ꯇꯧꯔꯝꯃꯤ ꯍꯥꯏꯕ ꯃꯇꯝꯗ, ꯑꯩꯈꯣꯏꯒꯤ ꯈꯥꯅꯥ ꯀꯥꯕꯥꯒꯤ ꯃꯅꯨꯡꯁꯤꯗ ꯆꯪꯗ꯭ꯔꯤꯉꯩꯗ, ꯆꯪꯉꯝꯗꯥꯏꯁꯤꯗ ꯃꯈꯣꯏ ꯅꯨꯄꯤꯒ ꯅꯨꯄꯥꯒ ꯖꯤꯅꯥ ꯇꯧꯋꯦꯕ꯫ ꯑꯗꯨꯒ ꯈꯥꯅꯥ ꯀꯥꯕꯥꯁꯤꯗ ꯆꯪꯉꯦꯒ ꯃꯈꯣꯏꯒꯤ ꯖꯍꯥꯂꯠꯁꯤꯐꯥꯎꯕ꯫ ꯑꯗꯨꯒꯤ ꯃꯔꯛꯁꯤꯗ ꯅꯨꯄꯤ ꯑꯃꯒ ꯅꯨꯄꯥ ꯑꯃꯒ, ꯅꯨꯄꯤꯁꯤꯒꯤ ꯃꯃꯤꯡꯁꯤꯅ ꯀꯔꯤ ꯀꯧꯏ ꯍꯥꯏ ꯀꯥꯟꯗ ꯑꯁꯥꯐ, ꯑꯗꯨꯏꯗꯨꯒ ꯅꯥꯏꯂꯥ ꯍꯥꯏꯔꯤꯁꯤꯅ ꯅꯨꯄꯤꯁꯤꯒꯤ ꯃꯃꯤꯡꯁꯤꯅ, ꯃꯈꯣꯏꯅꯤꯁꯤꯅ ꯕꯜꯀꯦ ꯀꯥꯕꯥꯇꯨꯜꯂꯥꯒꯤ ꯃꯄꯥꯟꯗ ꯅꯠꯇꯕꯤꯗ ꯀꯥꯕꯥꯇꯨꯜꯂꯥꯒꯤ ꯑꯦꯟ ꯃꯣꯀꯥ ꯃꯅꯨꯡꯁꯤꯗ ꯃꯈꯣꯏꯅꯤꯅ ꯖꯤꯅꯥ ꯇꯧꯕꯅꯦꯕ꯫ ꯑꯗꯨꯒꯤ ꯃꯇꯝ ꯑꯗꯨꯗꯗꯤ ꯑꯜꯂꯥꯍꯒꯤ ꯌꯨꯝꯅꯤ, ꯑꯜꯂꯥꯍꯒꯤ ꯖꯂꯥꯜꯁꯤ, ꯁꯤꯒꯤꯁꯤ ꯃꯈꯣꯏꯒꯤ ꯃꯊꯛꯁꯤꯗ ꯑꯖꯥꯕ ꯂꯥꯛꯑꯦꯗꯅ, ꯀꯦꯍꯔꯗ ꯂꯥꯛꯄꯅꯦꯕ꯫ ꯑꯜꯂꯥꯍꯒꯤ ꯖꯂꯥꯜꯁꯤ ꯐꯧꯔꯟ ꯀꯦꯍꯔꯦ ꯏꯂꯥꯍꯤꯁꯤ ꯃꯈꯣꯏꯒꯤ ꯃꯊꯛꯇ ꯅꯥꯖꯤꯜ ꯇꯧꯔꯛꯄꯗꯒꯤ ꯃꯈꯣꯏꯁꯤ ꯄꯨꯔꯥ ꯑꯩꯈꯣꯏꯒꯤ ꯂꯨꯡ ꯑꯣꯜꯂꯒ ꯂꯩꯈ꯭ꯔꯦꯕ, ꯀꯔꯤꯝꯇ ꯇꯧꯕ ꯌꯥꯈꯤꯗ꯭ꯔꯦꯕ ꯑꯅꯤꯁꯤ ꯀꯥꯕꯥꯇꯨꯜꯂꯥꯒꯤ ꯃꯅꯨꯡꯁꯤꯗ꯫ ꯑꯗꯨꯒꯤ ꯃꯇꯝ ꯑꯗꯨꯗ ꯂꯩꯔꯤꯕ ꯑꯇꯩ ꯃꯤꯁꯤꯡꯁꯤꯅ ꯁꯨꯝꯅꯈꯛꯀꯤ ꯃꯈꯣꯏꯁꯦ ꯈꯨꯗꯝꯒꯤ ꯇꯣꯔ ꯄꯔꯗ ꯁꯨꯃꯥꯏꯅ ꯑꯦꯟ ꯀꯥꯕꯥꯇꯨꯜꯂꯥꯒꯤ ꯃꯅꯨꯡꯗ ꯃꯈꯣꯏꯅ ꯁꯤꯒꯤ ꯐꯠꯇꯕ ꯊꯕꯛꯁꯤ ꯇꯧꯕꯒꯤ ꯁꯨꯃꯥꯏꯅ ꯃꯈꯣꯏꯁꯨ ꯑꯣꯏꯈꯤꯔꯤꯃꯦꯅ ꯃꯌꯥꯝꯁꯤꯡꯁꯤꯗ ꯈꯪꯍꯟꯅꯉꯥꯏꯒꯤ ꯅꯤꯁꯥꯅꯤꯒꯤ ꯇꯣꯔ ꯄꯔꯗ ꯊꯝꯕꯅꯦꯕ꯫ ꯀꯗꯥꯏꯗ ꯊꯝꯃꯤ? ꯊꯣꯡ ꯑꯃꯒꯤ ꯅꯥꯀꯟꯗ ꯅꯨꯄꯤꯁꯤ ꯊꯝꯃꯦ, ꯑꯗꯨꯒ ꯊꯣꯡ ꯑꯃꯒꯤ ꯅꯥꯀꯟꯁꯤꯗ ꯅꯨꯄꯥꯁꯤ ꯊꯝꯕꯅꯦꯕ꯫ ꯁꯤ ꯆꯪꯉꯛꯏꯃꯤꯗꯅ, ꯆꯪꯉꯛꯏꯕ ꯅꯥꯀꯟ ꯅꯥꯀꯟꯁꯤꯗ ꯅꯨꯄꯤꯁꯤꯒ ꯅꯨꯄꯥꯁꯤꯒ ꯊꯝꯕꯅꯦꯕ꯫ ꯌꯦꯡꯉꯨꯕ꯫ ꯑꯁꯨꯝ ꯇꯧꯗꯅ ꯁꯤꯒꯤ ꯕꯨꯠꯁꯤ, ꯁꯤ ꯈꯔ ꯂꯩꯔꯕ ꯃꯇꯨꯡꯗꯒꯤꯗꯤ, ꯁꯤꯒꯤ ꯀꯔꯤ ꯑꯣꯛꯇꯕ ꯑꯅꯤꯁꯤ, ꯅꯥꯂꯥꯏꯛ ꯑꯅꯤꯁꯤ, ꯁꯤ ꯈꯔ ꯂꯩꯔ ꯃꯇꯨꯡꯗꯗꯤ ꯉꯁꯥꯏ ꯅꯥꯀꯟ ꯅꯥꯀꯟꯗ ꯊꯝꯃꯝꯕꯁꯤ ꯃꯈꯣꯏꯒꯤ ꯃꯥꯕꯨꯗ ꯑꯣꯏꯅ ꯑꯣꯏꯈ꯭ꯔꯦꯕ꯫ ꯑꯃꯨꯛꯀ ꯃꯈꯣꯏꯒꯤ ꯃꯄꯨꯅꯦꯅ ꯂꯥꯛꯄ ꯍꯧꯔꯛꯑꯦꯕ꯫ ꯌꯦꯡꯉꯨ, ꯀꯥꯕꯥꯇꯨꯜꯂꯥꯒꯤ ꯃꯅꯨꯡꯗ ꯖꯤꯅꯥ ꯑꯣꯛꯇꯕ ꯊꯕꯛ ꯇꯧꯕꯒꯤ ꯑꯜꯂꯥꯍꯅ ꯑꯖꯥꯕ ꯐꯪꯈ꯭ꯔꯤꯕ, ꯂꯨꯡ ꯑꯣꯜꯍꯟꯈ꯭ꯔꯤꯗꯨ ꯈꯔ ꯂꯩꯕꯗꯩꯗꯤ ꯃꯈꯣꯏ ꯃꯁꯥꯒꯤ ꯃꯥꯕꯨꯗꯅꯦꯅ ꯑꯗꯨꯗꯒꯤ ꯂꯥꯛꯄ ꯍꯧꯈ꯭ꯔꯦꯕ꯫ ꯍꯂꯥꯡꯀꯦ ꯀꯥꯕꯥꯇꯨꯜꯂꯥꯁꯤꯒꯤ ꯃꯅꯨꯡꯁꯤꯗ ꯕꯨꯠꯁꯤ ꯕꯨꯠ 360ꯁꯤ ꯂꯩꯔꯝꯃꯤ꯫ ꯑꯗꯨꯒꯤ ꯃꯊꯛꯇ ꯑꯃꯨꯛꯀ ꯁꯠ ꯃꯊꯛꯇ ꯂꯩꯔꯝꯃꯤ꯫ ꯌꯨꯝꯁꯤꯡꯁꯤꯗ ꯃꯈꯣꯏꯒꯤ ꯕꯨꯠꯁꯤ ꯀꯌꯥꯝ ꯌꯥꯝꯅ ꯂꯩꯔꯝꯕꯒꯤꯅꯣ ꯍꯥꯏꯕꯁꯤ ꯑꯗꯨꯛꯀꯤ ꯃꯇꯤꯛ ꯂꯩꯈ꯭ꯔꯝꯃꯦꯕ꯫ ꯑꯗꯨꯒꯤ ꯃꯅꯨꯡꯗꯒꯤ ꯃꯥꯁꯨ ꯑꯃ ꯆꯟꯈ꯭ꯔꯕꯅꯦꯕ꯫ ꯑꯗꯨ ꯀꯌꯥꯝ ꯃꯇꯤꯛ ꯃꯈꯣꯏꯅ ꯁꯤꯒꯤ ꯅꯨꯄꯤꯁꯤꯒ ꯅꯨꯄꯥꯁꯤꯒ ꯊꯃꯣꯏ ꯊꯋꯥꯏ ꯍꯛꯆꯥꯡ ꯌꯥꯎꯅ ꯂꯥꯠꯄꯒꯤ ꯆꯥꯡꯁꯤ ꯈꯔ ꯂꯩꯔꯕ ꯃꯇꯨꯡꯗꯒꯤꯗꯤ ꯃꯈꯣꯏꯒꯤ ꯀꯣꯝꯁꯤꯡꯁꯤꯅ, ꯃꯈꯣꯏꯒꯤ ꯀꯣꯝꯁꯤꯡꯁꯤꯅ ꯀꯃꯥꯏꯅ ꯇꯧꯔꯦ ꯍꯥꯏ ꯀꯥꯟꯗ, ꯃꯈꯣꯏꯒꯤ ꯕꯨꯠꯁꯤꯡꯁꯤ ꯑꯃꯨꯛꯀ ꯀꯔꯤ ꯇꯧꯕ ꯍꯧꯔꯛꯑꯦꯕ? ꯃꯈꯣꯏꯒꯤ ꯇꯋꯥꯐ ꯇꯧꯕ ꯍꯧꯔꯛꯑꯦꯕ꯫ ꯉꯁꯥꯏꯒꯤ ꯀꯥꯕꯥꯇꯨꯜꯂꯥꯒꯤ ꯅꯥꯀꯟꯗ ꯊꯝꯕ ꯃꯤꯅ ꯃꯈꯣꯏꯁꯨ ꯌꯥꯎꯅ ꯇꯋꯥꯐ ꯇꯧꯔꯦꯗꯅ, ꯑꯗꯨ ꯃꯈꯣꯏꯒꯤ ꯃꯇꯤꯛ ꯃꯒꯨꯟꯁꯦ ꯑꯃꯨꯛꯀ ꯍꯦꯟꯒꯠꯈ꯭ꯔꯦꯕ꯫ ꯃꯈꯣꯏꯒꯤ ꯃꯥꯕꯨꯠꯅꯤ, ꯕꯨꯠꯅꯤ ꯍꯥꯏꯕꯒꯤ ꯆꯥꯡꯁꯦ꯫ ꯁꯤꯁꯤꯗ ꯋꯥꯔꯤ ꯃꯇꯦꯛ ꯑꯃ ꯃꯨꯖꯥꯍꯤꯗꯁꯤꯅ ꯍꯥꯏꯌꯦꯕ, ꯇꯁꯦꯡꯅꯃꯛꯀꯤ ꯑꯣꯏꯅ ꯑꯩꯉꯣꯟꯗ ꯑꯩꯒꯤ ꯑꯀꯥꯁꯤꯅ ꯕꯌꯥꯟ ꯇꯧꯔꯛꯄꯅꯤ꯫ ꯑꯩꯒꯤ ꯑꯀꯥꯅ, ꯁꯤꯒꯤ ꯃꯨꯖꯥꯍꯤꯗꯁꯤ ꯑꯀꯥꯅ, ꯃꯥꯒꯤ ꯑꯀꯥꯅ ꯕꯌꯥꯟ ꯇꯧꯔꯛꯄꯅꯤ, ꯃꯥꯁꯤ ꯒꯨꯂꯥꯝ ꯑꯣꯏꯇꯥꯔꯦ꯫ ꯑꯗꯨ ꯅꯣꯡꯃ ꯅꯨꯃꯤꯠ ꯑꯃ ꯖꯃꯥꯅꯥꯏ ꯖꯥꯍꯤꯂꯤꯌꯠꯇ ꯑꯩꯈꯣꯏꯒꯤ ꯍꯧꯖꯤꯛꯀꯤ ꯃꯥꯒꯤ ꯑꯀꯥꯁꯤ ꯑꯍꯟ ꯑꯣꯏꯔꯝꯒꯅꯤꯀꯣ, ꯕꯍꯔꯍꯥꯜ꯫ ꯑꯗꯨ ꯃꯥꯅ ꯕꯌꯥꯟ ꯇꯧꯕꯅꯦꯕ, ꯑꯩꯈꯣꯏꯒꯤ ꯌꯨꯝꯁꯤꯗ ꯖꯃꯥꯅꯥꯏ ꯖꯥꯍꯤꯂꯤꯌꯠꯀꯤ ꯃꯇꯝ, ꯗꯤꯟ ꯀꯔꯤꯅꯣ, ꯏꯃꯥꯟ ꯀꯔꯤꯅꯣ, ꯏꯁꯂꯥꯝ ꯀꯔꯤꯅꯣ ꯃꯁꯛ ꯈꯪꯗ꯭ꯔꯤꯉꯩ ꯃꯇꯝ ꯑꯁꯤꯗ ꯑꯩꯉꯣꯟꯗ ꯑꯩꯒꯤ ꯌꯨꯝꯒꯤ ꯃꯤꯁꯤꯡꯁꯤꯅ ꯀꯔꯤ ꯑꯃ ꯄꯤꯔꯛꯄꯅꯦꯕ, ꯇꯦꯡꯒꯣꯠꯁꯤꯗ ꯃꯈꯟ ꯉꯥꯛꯇ ꯄꯤꯛ ꯊꯟꯅ, ꯑꯗꯨꯏꯗꯨꯒ ꯁꯪꯒꯣꯝ ꯈꯔꯒ꯫ ꯁꯤꯒꯤꯁꯤ ꯀꯅꯥꯗ ꯆढ़ꯥꯏꯔꯨꯆꯣꯅ, ꯂꯥꯠꯂꯨꯆꯣꯅ ꯄꯤꯔꯝꯃꯤꯅꯣ ꯍꯥꯏ ꯀꯥꯟꯗ, ꯀꯠꯊꯣꯛꯎꯆꯣ, ꯀꯅꯥꯗ ꯀꯠꯂꯨꯅꯣ? ꯃꯈꯣꯏꯒꯤ ꯂꯩꯔꯤꯕ ꯃꯄꯨꯁꯤꯡꯗꯨ, ꯑꯗꯨꯒꯤ, ꯍꯥꯏꯕꯗꯤ ꯃꯥꯕꯨꯗ, ꯃꯈꯣꯏꯒꯤ ꯕꯨꯠ ꯃꯌꯥꯝꯁꯤꯡꯗꯨꯗ ꯀꯠꯂꯨꯆꯣꯅ ꯃꯉꯣꯟꯗ ꯄꯤꯔꯛꯄꯅꯦꯕ꯫ ꯑꯗꯨ ꯃꯥꯅ ꯆꯠꯄ ꯃꯇꯝꯁꯤꯗ ꯍꯥꯏꯔꯛꯏ, ꯁꯤꯁꯤ, ꯁꯤꯒꯤꯁꯤꯅ ꯁꯤꯒꯤ ꯕꯨꯠꯁꯤꯗ ꯀꯠꯀꯗꯝꯃꯤ, ꯁꯤꯁꯤꯅ ꯁꯤꯒꯤ ꯕꯨꯠꯁꯤꯗ ꯀꯠꯀꯗꯝꯃꯤ ꯍꯥꯏꯕꯗꯨ ꯑꯗꯨꯅꯦꯕ ꯍꯥꯏꯔꯝꯃꯤꯁꯦ꯫ ꯑꯗꯨꯒꯤ ꯃꯇꯝ ꯑꯗꯨꯅ ꯃꯥꯅ ꯄꯨꯔꯒ ꯂꯥꯛꯄ ꯃꯇꯝꯁꯦ ꯇꯁꯦꯡꯅꯃꯛꯀꯤ ꯑꯣꯏꯅ ꯍꯧꯖꯤꯛꯀꯤ ꯀꯔꯝꯕ ꯕꯨꯠꯇꯅꯣ ꯂꯥꯠꯀꯗꯧꯔꯤꯁꯦ? ꯑꯃꯅ ꯑꯁꯥꯐꯇ ꯑꯃꯁꯨꯡ ꯅꯥꯏꯂꯥ, ꯉꯁꯥꯏꯒꯤ ꯑꯣꯛꯇꯕꯤ ꯅꯨꯄꯤ ꯑꯅꯤ ꯕꯨꯠ, ꯅꯨꯡ ꯑꯣꯜꯍꯟꯈꯤꯗꯅ, ꯑꯗꯨꯒꯤꯗꯨꯗꯅꯦꯕ ꯀꯠꯂꯨꯆꯣꯅ ꯂꯥꯛꯏꯁꯦ꯫ ꯑꯗꯣ ꯃꯥꯅ ꯂꯥꯛꯄ ꯃꯇꯝꯁꯤꯗ ꯂꯝꯕꯤꯁꯤꯗ ꯑꯗꯨꯛꯀꯤ ꯃꯇꯤꯛ ꯃꯥꯒꯤ ꯊꯃꯣꯏꯁꯤꯗ ꯍꯧꯖꯤꯛꯀꯤ ꯃꯈꯟ ꯍꯥꯏꯔꯤꯁꯤ ꯁꯪꯒꯣꯝꯒꯤ ꯌꯥꯝꯅ ꯄꯤꯌꯣꯔ ꯑꯣꯏꯕ ꯄꯣꯠꯁꯛꯇꯨꯅꯦꯕ꯫ ꯑꯗꯨꯒꯤꯗꯨ ꯆꯥꯅꯤꯡꯕꯗ ꯃꯥꯁꯤ ꯈꯣꯔ ꯈꯣꯔ ꯈꯣꯠꯂꯦꯕ, ꯈꯥꯡꯕꯗꯤ ꯉꯝꯗ꯭ꯔꯦꯕ꯫ ꯑꯗꯨꯕꯨ ꯕꯨꯠꯀꯤ ꯑꯀꯤꯕꯁꯤ ꯁꯤꯗꯤ ꯃꯥꯒꯤ ꯊꯃꯣꯏ ꯃꯅꯨꯡꯗ ꯌꯥꯎꯔꯝꯕꯅꯤꯅ, ꯕꯨꯠꯁꯤꯅ ꯑꯩꯉꯣꯟꯗ ꯀꯔꯤ ꯍꯥꯏꯔꯛꯀꯗꯧꯔꯤꯃꯣ ꯍꯥꯏꯕꯗꯨꯒꯤ ꯃꯇꯨꯡ ꯏꯟꯅ ꯃꯥꯁꯤ ꯆꯥꯗ꯭ꯔꯦ, ꯆꯥꯅꯤꯡ ꯆꯥꯅꯤꯡ ꯑꯁꯨꯝ ꯇꯧꯗꯅ ꯑꯃꯥꯅꯠꯅꯦꯅ ꯈꯜꯂꯒ ꯕꯨꯠꯇꯨꯗ ꯑꯗꯨꯝ ꯀꯠꯄꯤꯔꯝꯃꯦ꯫ ꯑꯗꯨꯒ ꯉꯥꯏꯍꯥꯛꯇꯪ ꯂꯩꯕ ꯃꯥꯅ ꯆꯠꯂꯒꯦꯅ ꯂꯥꯛꯄꯩꯁꯤꯗ ꯍꯨꯏ ꯑꯃ ꯆꯪꯉꯛꯑꯦ, ꯍꯧꯖꯤꯛꯀꯤ ꯕꯨꯠꯁꯤꯒꯤ ꯃꯅꯥꯛꯁꯤꯗ꯫ ꯑꯗꯣ ꯍꯨꯏꯁꯤꯅ ꯊꯝꯃꯝꯃꯤꯕ ꯁꯪꯒꯣꯝꯗꯨꯃ ꯄꯨꯂꯞꯅ ꯊꯛꯈ꯭ꯔꯦ꯫ ꯑꯗꯨꯏꯗꯨꯒ ꯉꯁꯥꯏꯒꯤ ꯃꯈꯟꯗꯨ ꯇꯦꯡꯀꯣꯠꯇ ꯊꯝꯃꯝꯁꯤ, ꯁꯤꯁꯤꯁꯨ ꯄꯨꯂꯞꯅ ꯆꯥꯊꯣꯛꯑꯦꯗꯅ, ꯆꯥꯊꯣꯛꯑ ꯃꯇꯨꯡꯁꯤꯗ ꯍꯨꯏꯁꯤꯗꯤ ꯆꯠꯈ꯭ꯔꯦ꯫ ꯑꯗꯨꯒꯤ ꯃꯇꯨꯡ ꯑꯗꯨꯗ ꯃꯉꯣꯟꯗ ꯑꯗꯨꯒ ꯁꯤꯁꯨ ꯍꯥꯏꯔꯤꯕ, ꯆꯥꯊꯣꯛꯑꯕ, ꯆꯠꯈ꯭ꯔꯕ ꯃꯇꯨꯡ, ꯆꯠꯂꯝꯗꯥꯏꯁꯤ, ꯁꯤꯒꯤꯁꯤꯗ ꯃꯥꯒꯤ ꯀꯔꯤꯁꯦ, ꯃꯥꯒꯤ ꯃꯈꯣꯡꯁꯦ, ꯁꯤꯁꯦ ꯍꯥꯏꯒꯠꯂꯒ ꯃꯌꯨꯡ ꯍꯟꯖꯜꯂꯝꯃꯦꯕ꯫ ꯍꯧꯖꯤꯛꯀꯤ ꯀꯔꯤꯁꯤꯗ, ꯕꯨꯠꯁꯤꯗ꯫ ꯑꯗꯣ ꯁꯤꯒꯤꯁꯤ ꯎꯔꯕ ꯃꯇꯨꯡꯁꯤꯗ ꯃꯉꯣꯟꯗ ꯑꯉꯛꯄ ꯑꯃ ꯆꯜꯂꯝꯃꯦꯕ꯫ ꯑꯗꯨꯕꯨ ꯏꯀꯥꯏꯕꯁꯨ ꯃꯉꯣꯟꯗ ꯂꯩꯔꯝꯃꯦ, ꯀꯩꯅꯣ ꯇꯧꯔꯤꯁꯦꯅ꯫ ꯑꯗꯨ ꯌꯥꯝꯅ ꯏꯀꯥꯏꯔꯕ ꯁꯤꯒꯤ ꯊꯧꯗꯣꯛꯁꯤ ꯎꯕ ꯃꯇꯝꯗ ꯃꯥꯒꯤ ꯊꯃꯣꯏ ꯃꯅꯨꯡꯗꯗꯤ ꯀꯩꯅꯣꯝꯃ ꯈꯟꯈ꯭ꯔꯦꯗꯅ꯫ ꯑꯗꯨ ꯈꯜꯂꯕ ꯃꯇꯨꯡꯁꯤꯗꯗꯤ ꯑꯁꯨꯝ ꯇꯧꯗꯅ ꯌꯥꯝꯅ ꯏꯀꯥꯏꯅꯤꯡꯉꯥꯏ ꯑꯣꯏꯕ ꯋꯥꯔꯤꯁꯤ ꯊꯣꯛꯑꯕꯁꯤꯗ ꯐꯥꯎꯕ ꯍꯧꯖꯤꯛꯀꯤ ꯃꯥꯒꯤ ꯊꯃꯣꯏ ꯃꯅꯨꯡꯗꯕꯨꯗꯤ ꯂꯩꯔꯒꯁꯨ ꯃꯥ ꯐꯣꯡꯗꯣꯛꯇꯤ ꯐꯣꯡꯗꯣꯛꯑꯝꯗꯦꯕ꯫ ꯁꯤ ꯑꯦꯛ ꯒꯩꯕꯤ ꯑꯁꯔꯥꯔꯅꯦꯅ ꯈꯜꯂꯝꯃꯦꯕ꯫ ꯑꯁꯨꯝ ꯑꯗꯨꯒꯤ ꯃꯇꯨꯡ ꯑꯗꯨꯗ ꯁꯤꯒꯤ ꯕꯨꯠ ꯑꯅꯤꯁꯤ ꯑꯃꯅ ꯁꯣꯝꯂꯣꯝꯗ ꯊꯝꯃꯝꯃꯤꯕ, ꯑꯃꯅ ꯁꯣꯝꯂꯣꯝꯗ ꯊꯝꯃꯝꯃꯤꯗꯨ, ꯑꯃꯅ ꯀꯔꯤ ꯑꯩꯈꯣꯏꯒꯤ ꯁꯐꯥꯗ ꯊꯝꯈ꯭ꯔꯦ, ꯑꯃꯅ ꯃꯔꯋꯥꯒꯤ ꯃꯥꯏꯀꯩꯁꯤꯗ ꯊꯝꯈ꯭ꯔꯦꯕ꯫ ꯑꯗꯨꯒꯤ ꯃꯇꯨꯡ ꯑꯗꯨꯗ ꯑꯃꯨꯛꯀ ꯍꯖꯔꯠ ꯑꯕꯨ ꯍꯨꯔꯩꯔꯥ ꯔꯗꯤꯌꯜꯂꯥꯍꯨ ꯇꯥꯂꯥ ꯑꯟꯍꯨ ꯃꯍꯥꯛꯅ ꯍꯥꯏꯌꯦꯕ, ꯖꯃꯥꯅꯦ ꯖꯥꯍꯤꯂꯤꯌꯠꯇ ꯑꯔꯕꯀꯤ ꯕꯨꯠ ꯂꯥꯠꯄꯒꯤ ꯁꯥꯊꯤꯕꯒꯤ ꯆꯥꯡꯁꯤ ꯀꯌꯥꯝ ꯁꯥꯊꯤꯔꯝꯃꯤ ꯍꯥꯏꯕ ꯃꯇꯝꯗ, ꯕꯨꯠꯁꯤꯅ ꯂꯥꯠꯃꯟꯗꯅ ꯃꯈꯣꯏꯗ ꯑꯄꯦꯟꯕ ꯂꯥꯛꯄ ꯃꯇꯝꯗꯗꯤ ꯑꯇꯣꯞꯄ ꯕꯨꯠ ꯑꯃꯒ ꯊꯤꯔꯝꯃꯦꯕ꯫ ꯑꯗꯨꯒ ꯑꯔꯤꯕꯁꯤꯡꯁꯤ ꯇꯨꯔꯦꯜꯗ ꯍꯨꯟꯗꯣꯛꯑꯝꯃꯦꯕ, ꯁꯤꯗꯤ ꯂꯤꯈ꯭ꯔꯦ ꯍꯥꯏꯅ ꯑꯇꯣꯞꯄ ꯑꯅꯧꯕ ꯑꯃꯒ ꯊꯤꯔꯝꯃꯦꯕ꯫ ꯑꯁꯨꯝ ꯇꯧꯗꯅ ꯑꯕꯨ ꯔꯖꯥ ꯍꯥꯏꯔꯤꯕ ꯅꯨꯄꯥꯁꯤꯅ ꯑꯃꯨꯛꯀ ꯍꯥꯏꯌꯦꯕ, ꯀꯔꯤꯅ ꯍꯥꯏ ꯍꯥꯏ ꯀꯥꯟꯗ, ꯃꯤꯁꯤꯡꯁꯤ, ꯑꯗꯨꯒꯤ ꯖꯃꯥꯅꯦ ꯖꯥꯍꯤꯂꯤꯌꯠꯀꯤ ꯃꯤꯁꯤꯡꯁꯤꯅ ꯖꯔꯅꯤ ꯆꯠꯄ ꯃꯇꯝꯗ, ꯁꯐꯔ ꯆꯠꯄ ꯃꯇꯝꯗ, ꯃꯐꯝ ꯑꯃꯗ ꯃꯈꯣꯏꯅ ꯂꯩꯔꯦꯗꯅ, ꯂꯩꯕ ꯃꯇꯝꯗ ꯃꯁꯥꯒꯤ ꯕꯨꯠꯁꯤ ꯇꯣꯉꯥꯟꯕ ꯂꯥꯠꯅꯉꯥꯏꯒꯤꯅꯦꯅ ꯊꯝꯃꯝꯃꯦꯕ꯫ ꯀꯔꯝꯍꯥꯏꯅ ꯑꯩꯈꯣꯏꯒꯤ ꯀꯔꯤꯁꯤꯅ, ꯂꯩꯕꯥꯛꯁꯤꯅ ꯄꯨꯟꯁꯜꯂꯦꯗꯅ, ꯂꯩꯕꯥꯛꯁꯤꯅ ꯈꯤꯇꯪ ꯇꯣꯡꯈꯠꯍꯜꯂꯦꯗꯅ, ꯑꯗꯨꯒꯤ ꯃꯇꯨꯡ ꯑꯗꯨꯗ ꯑꯩꯈꯣꯏꯒꯤ ꯁꯪꯒꯣꯝ ꯊꯣꯛꯄ ꯁꯥ ꯑꯃ ꯄꯨꯔ ꯂꯥꯛꯑꯅꯤ꯫ ꯑꯗꯨꯒꯤ ꯃꯐꯝꯗꯨꯗ ꯁꯪꯒꯣꯝꯁꯤ ꯗ꯭ꯔꯣꯞ ꯑꯍꯨꯝ ꯃꯔꯤ ꯁꯨꯝꯊꯈ꯭ꯔꯅꯤꯗꯅ, ꯑꯗꯨꯒꯤ ꯃꯇꯝ ꯑꯗꯨꯗꯩꯗꯤ ꯁꯤꯁꯦ ꯑꯩꯈꯣꯏꯒꯤ ꯃꯥꯕꯨꯗ ꯑꯣꯏꯔꯦꯅ ꯑꯃꯨꯛꯀ ꯂꯥꯠꯀꯗꯧꯔꯤꯕ꯫ ꯍꯥꯂꯥꯡꯀꯤ ꯁꯤꯗ ꯂꯩꯔꯤꯕ ꯏꯟꯗꯤꯌꯥꯒꯤ ꯍꯤꯟꯗꯨꯁꯤꯡꯁꯤꯅ ꯁꯟ ꯑꯁꯤꯕꯨ ꯃꯈꯣꯏꯒꯤ ꯃꯃꯥꯅꯦꯅ ꯍꯥꯏꯔꯒ ꯂꯥꯠꯂꯤꯁꯤꯅꯤ, ꯂꯦꯜꯍꯟꯗ꯭ꯔꯤꯁꯤꯅꯤ, ꯆꯥꯍꯟꯗ꯭ꯔꯤꯁꯤꯅꯤ, ꯕꯔꯕꯥꯗ ꯇꯥꯍꯜꯂꯤꯁꯤꯅꯤ꯫ ꯀꯔꯤꯗ? ꯁꯣꯔꯣꯛꯇ ꯊꯥꯗꯣꯛ ꯊꯥꯗꯣꯛꯑꯒ꯫ ꯃꯅꯤꯄꯨꯔꯗꯁꯨ ꯉꯔꯥꯡꯃꯛ ꯑꯩꯈꯣꯏ ꯅꯍꯥꯟ ꯑꯩꯅ ꯔꯤꯝꯁꯇ ꯆꯠꯄꯩꯗꯨꯗꯁꯨ ꯑꯗꯨꯝ ꯁꯣꯔꯣꯛꯇ ꯂꯩꯍꯧꯋꯤ꯫ ꯑꯗꯨ ꯕꯍꯔꯍꯥꯜ ꯑꯁꯤ ꯑꯜꯂꯥꯍꯒꯤ ꯍꯧꯖꯤꯛ ꯍꯥꯟꯅꯒꯤ ꯃꯇꯝꯗꯨꯗ ꯊꯥꯗꯣꯛꯄ ꯍꯥꯏꯕꯁꯤꯗꯤ ꯃꯁꯥ ꯃꯁꯥꯅ ꯃꯆꯤꯟꯖꯥꯛ ꯆꯥꯔꯨꯕꯒꯤ ꯂꯩꯔꯝꯃꯦꯕ꯫ ꯑꯗꯨꯒꯤ ꯃꯇꯝ ꯑꯗꯨꯗꯗꯤ꯫ ꯁꯤꯗ ꯍꯧꯖꯤꯛ ꯀꯔꯤꯅꯣꯕ ꯃꯈꯣꯏꯅ ꯆꯥꯔꯝꯒꯗꯧꯔꯤꯁꯤ? ꯀꯔꯤꯅꯣ ꯃꯈꯣꯏꯅ ꯊꯛꯑꯝꯒꯗꯧꯔꯤꯁꯤ? ꯀꯥꯡꯗꯒꯤ ꯍꯤꯡꯅꯉꯥꯏꯒꯤꯅ ꯀꯔꯤꯅꯣ ꯃꯈꯣꯏꯅ ꯎꯄꯥꯏ ꯇꯧꯔꯝꯒꯗꯧꯔꯤꯁꯤ? ꯍꯧꯖꯤꯛꯇꯤ ꯑꯗꯨꯅ ꯁꯤꯒꯤ ꯃꯌꯥꯝꯁꯤꯡꯁꯦ ꯑꯜꯂꯥꯍꯒꯤ ꯃꯥꯏꯀꯩꯗꯒꯤ ꯌꯥꯝꯅ ꯁꯥꯎꯅꯤꯡꯉꯥꯏ ꯑꯣꯏꯕ ꯄꯣꯠꯁꯛ ꯑꯃꯅꯦꯕꯀꯣ꯫ ꯑꯁꯨꯝ ꯇꯧꯗꯅ ꯃꯈꯣꯏꯁꯤ ꯑꯗꯨꯃꯥꯏꯅ ꯕꯨꯠꯁꯦ ꯂꯥꯜꯂꯛꯑꯝꯃꯦꯕ꯫ ꯑꯗꯨꯏꯗꯨꯒ ꯑꯗꯨꯒꯤ ꯃꯐꯝꯗꯨ ꯉꯥꯏꯍꯥꯛꯇꯪ ꯄꯣꯊꯥꯅꯉꯥꯏꯒꯤ, ꯅꯣꯡꯃ ꯂꯦꯛꯅꯉꯥꯏꯒꯤ ꯂꯩꯔꯤꯕ ꯃꯐꯝꯗꯨ ꯍꯦꯛ ꯊꯥꯗꯣꯛꯄ ꯃꯇꯝꯗ ꯑꯗꯨꯝ ꯕꯨꯠꯇꯨꯁꯨ ꯊꯥꯗꯣꯛꯑꯝꯃꯦ꯫ ꯑꯇꯣꯞꯄ ꯃꯐꯝ ꯑꯃꯗ ꯑꯃꯨꯛꯀ ꯑꯁꯨꯝ ꯇꯧꯗꯅ ꯃꯈꯣꯏꯁꯤ ꯁꯥꯔꯝꯃꯦꯕ꯫ ꯑꯁꯨꯝ ꯇꯧꯗꯅ ꯑꯔꯕꯀꯤ ꯃꯅꯨꯡꯗ ꯅꯨꯄꯥ ꯑꯃ ꯂꯩꯔꯝꯃꯦꯕ, ꯃꯥꯒꯤ ꯃꯃꯤꯡ ꯑꯕꯨ ꯅꯨꯑꯩꯝ, ꯗꯂꯥꯏꯂꯦ ꯑꯕꯨ ꯅꯨꯑꯩꯝ, ꯁꯤꯒꯤꯁꯤꯅ ꯂꯥꯏꯔꯤꯛꯀꯤ ꯃꯃꯤꯡꯅꯦꯕ꯫ ꯑꯗꯨ ꯅꯨꯄꯥ ꯑꯃ ꯂꯩꯔꯝꯃꯤ, ꯁꯤ ꯅꯨꯄꯥꯁꯤꯒꯤ ꯃꯃꯤꯡ ꯀꯔꯤ ꯀꯧꯏ? ꯖꯥꯂꯤꯝ ꯀꯧꯋꯦꯕ꯫ ꯑꯗꯨꯒ ꯃꯥꯒꯤ ꯃꯅꯥꯛꯇ ꯍꯨꯏ ꯑꯃꯁꯨ ꯂꯩꯔꯝꯃꯦꯕ, ꯃꯥꯒꯤ ꯍꯨꯏꯁꯤꯒꯤ ꯃꯃꯤꯡꯁꯤꯅ ꯔꯥꯁꯤꯗ ꯀꯧꯔꯝꯃꯦꯕ꯫ ꯌꯦꯡꯉꯨ ꯁꯥꯊꯤꯕꯒꯤ ꯆꯥꯡꯁꯦ꯫ ꯅꯨꯄꯥꯁꯤꯒꯤ ꯃꯁꯥꯒꯤ ꯃꯃꯤꯡꯁꯤꯅ ꯖꯥꯂꯤꯝ, ꯑꯗꯨꯒ ꯍꯨꯏꯁꯤꯒꯤ ꯃꯃꯤꯡꯁꯤꯅ ꯔꯥꯁꯤꯗ꯫ ꯁꯨꯕꯍꯥꯅꯜꯂꯥꯍ꯫ ꯑꯩꯈꯣꯏꯒꯤ ꯑꯀꯜꯗ ꯂꯥꯛꯄ ꯌꯥꯕ ꯄꯣꯠꯁꯛ ꯅꯠꯇꯦ꯫ ꯑꯁ꯭ꯔꯐꯨꯜ ꯃꯈꯂꯨꯀꯥꯠ ꯑꯩꯅ ꯍꯥꯏꯔꯤꯕ ꯃꯤꯁꯤꯡꯁꯤ, ꯃꯤꯒꯤ ꯃꯃꯤꯡꯁꯤꯅ ꯖꯥꯂꯤꯝꯅꯦꯕ꯫ ꯑꯗꯨ ꯈ꯭ꯋꯥꯏꯗꯒꯤ ꯐꯈ꯭ꯔꯕ ꯃꯃꯤꯡꯁꯤ, ꯁꯤꯁꯤꯅ ꯃꯥꯒꯤ ꯍꯨꯏꯁꯤꯗ ꯑꯃꯒ ꯊꯣꯜꯂꯝꯃꯦꯕ꯫ ꯁꯤꯁꯤ ꯃꯁꯥ ꯐꯈ꯭ꯔꯒꯤ ꯁꯥꯠꯇ ꯈꯜꯂꯝꯃꯦꯕ꯫ ꯁꯤ ꯐꯈ꯭ꯔꯅꯦꯅ ꯃꯁꯥꯅ ꯃꯁꯥꯕꯨ ꯈꯪꯉꯝꯃꯦ꯫ ꯍꯂꯥꯡꯀꯤ ꯑꯔꯕꯀꯤ ꯃꯐꯝꯗ ꯂꯩꯔꯤꯃꯤ, ꯑꯔꯕ ꯃꯔꯣꯟ, ꯑꯔꯕ ꯑꯔꯕꯤꯅꯤ ꯈꯪꯗꯕ ꯅꯠꯇꯦꯕ, ꯈꯪꯉꯤꯃꯦꯕ꯫ ꯑꯗꯨ ꯍꯧꯖꯤꯛ ꯌꯦꯡꯉꯨ ꯁꯥꯊꯤꯕꯒꯤ ꯆꯥꯡꯁꯦ꯫ ꯑꯁꯨꯝ ꯇꯧꯗꯅ ꯃꯥꯁꯤꯅ ꯅꯕꯤ ꯑꯂꯩꯍꯤ ꯁꯂꯥꯇꯨ ꯋꯁꯁꯂꯥꯝꯒꯤ ꯃꯅꯥꯛꯇ ꯍꯥꯖꯤꯔ ꯑꯣꯏꯔꯒ ꯏꯃꯥꯟ ꯄꯨꯔꯛꯄ ꯃꯇꯝꯗ ꯅꯕꯤ ꯑꯂꯩꯍꯤ ꯁꯂꯥꯇꯨ ꯋꯁꯁꯂꯥꯝꯅ ꯃꯉꯣꯟꯗ ꯍꯪꯉꯦꯕ, "ꯅꯪꯒꯤ ꯃꯃꯤꯡ ꯀꯔꯤ ꯀꯧꯕꯅꯣꯅ?" ꯃꯥꯅ ꯍꯥꯏꯔꯝꯃꯦꯕ, "ꯖꯥꯂꯤꯝ", ꯑꯗꯨꯒ ꯃꯥꯒꯤ ꯍꯨꯏꯒꯤ ꯃꯃꯤꯡꯁꯤꯅ ꯀꯔꯤ ꯀꯧꯏ? ꯔꯥꯁꯤꯗ ꯀꯧꯏ ꯍꯥꯏꯅ ꯍꯥꯏꯔꯝꯃꯦꯕ꯫ ꯅꯕꯤ ꯑꯂꯩꯍꯤ ꯁꯂꯥꯇꯨ ꯋꯁꯁꯂꯥꯝꯁꯤ ꯅꯣꯛꯐꯦꯠ ꯇꯧꯔꯝꯃꯦꯕ꯫ ꯑꯗꯨꯒ ꯍꯥꯏꯔꯝꯃꯦꯕ ꯀꯔꯤꯅ, "ꯅꯪꯒꯤ ꯍꯨꯏꯒꯤ ꯃꯃꯤꯡꯗꯣ ꯑꯗꯨ ꯅꯪꯒꯤ ꯃꯃꯤꯡ ꯊꯣꯜꯂꯣ, ꯑꯗꯨꯒ ꯅꯪꯒꯤ ꯃꯃꯤꯡꯗꯨꯅ ꯍꯨꯏꯗ ꯑꯣꯟꯊꯣꯛꯑꯣꯅ" ꯑꯗꯨꯃꯥꯏꯅ ꯑꯣꯟꯊꯣꯛꯍꯟꯈꯤꯑꯕ꯫ ꯁꯤꯒꯤ ꯃꯥꯒꯤ ꯏꯃꯥꯟ ꯄꯨꯔꯛꯄꯒꯤꯅꯦ ꯋꯥꯔꯤꯗꯨꯁꯨ ꯁꯤꯒ ꯆꯞ ꯃꯥꯟꯅꯩꯑꯕ꯫ ꯑꯁꯨꯝ ꯇꯧꯗꯅ ꯃꯥꯒꯤ ꯏꯁꯂꯥꯝ ꯄꯨꯔꯛꯄꯒꯤ ꯋꯥꯔꯤꯁꯤꯁꯨ ꯅꯣꯡꯃ ꯅꯨꯃꯤꯠ ꯑꯃ, ꯁꯤꯁꯨ ꯅꯣꯡꯃ ꯅꯨꯃꯤꯠ ꯑꯃ ꯃꯥꯒꯤ ꯀꯧꯝꯒꯤ ꯃꯤꯁꯤꯡꯁꯤꯅ ꯃꯉꯣꯟꯗ ꯑꯩꯈꯣꯏꯒꯤ ꯂꯥꯏ ꯀꯠꯅꯉꯥꯏꯒꯤꯅꯦꯅ, ꯂꯥꯏ ꯀꯠꯀꯗꯧꯔꯤꯁꯤ ꯀꯔꯝꯕ ꯂꯥꯏꯗꯅ? ꯁꯨꯋꯥꯛ ꯅꯥꯃꯤ ꯍꯥꯏꯔꯤꯕ ꯂꯥꯏꯁꯤ, ꯁꯤꯁꯤꯗ ꯀꯠꯂꯨꯆꯧ, ꯕꯨꯠꯁꯤꯗ ꯀꯠꯂꯨꯆꯧꯑꯅ ꯊꯥꯔꯛꯄꯅꯦꯕ꯫ ꯑꯗꯨꯒꯤ ꯃꯇꯝ ꯑꯗꯨꯗ ꯍꯧꯖꯤꯛꯀꯤ ꯁꯨꯋꯥꯛ ꯅꯥꯃꯤ ꯕꯨꯠꯁꯦ ꯁꯤꯒꯤ ꯈꯤꯗꯃꯠꯇ ꯍꯥꯖꯤꯔ ꯑꯣꯏꯔꯒ ꯍꯧꯖꯤꯛꯀꯤ ꯔꯥꯁꯤꯗꯁꯤꯅ ꯃꯉꯣꯟꯗ ꯄꯤꯔꯛꯏꯕ ꯇꯣꯍꯐꯥ ꯃꯌꯥꯝꯁꯤꯡꯁꯤ ꯀꯠꯄꯅꯦꯕ꯫ ꯑꯗꯨꯕꯨ ꯀꯠꯂꯝꯕ ꯃꯇꯝꯁꯤꯗ ꯇꯁꯦꯡꯅꯃꯛꯀꯤ ꯑꯣꯏꯅ ꯏꯈꯪ ꯈꯪꯍꯧꯗꯅ ꯕꯨꯠꯁꯤꯒꯤ ꯃꯅꯨꯡꯗꯒꯤ ꯚꯣꯀꯦꯜ ꯑꯃ ꯂꯥꯛꯑꯝꯃꯦꯕ꯫ ꯚꯣꯀꯦꯜ ꯂꯥꯛꯑꯝꯃꯤꯁꯤ ꯇꯁꯦꯡꯅꯃꯛꯀꯤ ꯀꯥꯕꯤꯂꯦ ꯇꯥꯖꯨꯕꯅꯤ, ꯌꯥꯝꯅ ꯉꯛꯅꯤꯡꯉꯥꯏ ꯑꯣꯏꯕ ꯋꯥꯅꯤ꯫ ꯍꯥꯏꯕ ꯃꯇꯝꯗ ꯀꯔꯤ, ꯅꯕꯤ ꯑꯃ, ꯑꯕꯗꯨꯜ ꯃꯨꯠꯇꯂꯤꯕꯀꯤ ꯃꯆꯥꯁꯤꯡꯗꯒꯤ ꯅꯕꯤ ꯑꯃ ꯂꯥꯛꯏ꯫ ꯁꯤꯒꯤꯁꯤꯅꯦ ꯍꯥꯏꯔꯛꯏꯁꯤ, ꯅꯕꯤ ꯑꯃ ꯂꯥꯛꯈ꯭ꯔꯦ ꯍꯖꯔꯠ ꯑꯕꯗꯨꯜ ꯃꯨꯠꯇꯂꯤꯕꯀꯤ ꯃꯆꯥꯁꯤꯡꯒꯤ ꯃꯅꯨꯡꯗꯒꯤ꯫ ꯁꯤ ꯕꯨꯠꯁꯤꯗꯒꯤ ꯍꯥꯏꯔꯛꯄꯅꯦꯕ꯫ ꯔꯥꯁꯤꯗ ꯍꯥꯏꯔꯤꯕ ꯅꯨꯄꯥꯁꯤꯅ ꯁꯤꯒꯤ ꯀꯂꯥꯝꯁꯤ ꯇꯥꯔ ꯃꯇꯨꯡꯁꯤ ꯇꯁꯦꯡꯅꯃꯛꯀꯤ ꯃꯉꯣꯟꯗ ꯑꯉꯛꯄ ꯑꯃ ꯆꯜꯂꯝꯃꯦꯕ꯫ ꯑꯗꯨ ꯑꯣꯏꯔꯒꯁꯨ ꯑꯗꯨꯒꯤ ꯃꯇꯝ ꯑꯗꯨꯗ ꯃꯥꯒꯤ ꯌꯨꯝꯗ ꯂꯥꯛꯑꯦ꯫ ꯀꯩꯁꯨ ꯑꯇꯩꯁꯤꯡꯁꯤꯗ ꯀꯔꯤꯝꯇ ꯋꯥꯔꯤ ꯂꯤꯗꯕꯤꯗ꯫ ꯑꯗꯨꯒ ꯍꯧꯈꯤꯕ ꯑꯍꯤꯡꯁꯤꯒꯤ ꯑꯌꯨꯛꯁꯤ, ꯁꯤꯒꯤꯁꯤꯗ, ꯍꯥꯏꯕꯗꯤ ꯃꯥ ꯃꯌꯨꯝꯗꯗꯤ ꯂꯥꯛꯈ꯭ꯔꯦꯗꯅ, ꯅꯨꯡꯊꯤꯟꯗ ꯆꯠꯂꯒ ꯃꯥꯗꯤ ꯀꯠꯂꯨꯕꯅꯤ, ꯃꯌꯨꯝꯗ ꯂꯥꯛꯑꯦ꯫ ꯑꯗꯨꯏꯗꯨꯒ ꯑꯌꯨꯛ ꯉꯟꯇꯥꯁꯤꯅ ꯃꯥ ꯕꯨꯠꯁꯤꯒꯤ ꯃꯅꯥꯛꯇ ꯀꯔꯤ ꯍꯥꯂꯠꯅꯣꯅꯦ ꯌꯦꯡꯒꯦꯅ ꯂꯥꯛꯄꯅꯦꯕ꯫ ꯉꯁꯥꯏꯒꯤ ꯑꯉꯛꯄ ꯑꯃ ꯆꯟꯈ꯭ꯔꯃꯤꯅ꯫ ꯌꯦꯡꯒꯦ ꯂꯥꯛꯄ ꯃꯇꯝꯗꯗꯤ ꯂꯣꯝꯕ꯭ꯔꯤꯌꯥ ꯍꯥꯏꯔꯤꯁꯤ ꯑꯩꯈꯣꯏꯒꯤ ꯂꯝꯍꯨꯏꯁꯤꯡꯗꯣ, ꯂꯝꯍꯨꯏꯁꯤꯡꯁꯤꯅ ꯕꯨꯠꯁꯤꯒꯤ ꯃꯅꯥꯛꯁꯤꯗ ꯃꯥꯅ ꯀꯠꯂꯝꯃꯤꯕ ꯃꯌꯥꯝꯁꯤꯡꯁꯤ ꯆꯥꯗꯅ ꯊꯛꯇꯅ ꯂꯩꯔꯝꯃꯦꯗꯅ ꯄꯨꯂꯞꯅ꯫ ꯕꯨꯠꯁꯤꯗ ꯃꯥꯅ ꯀꯠꯂꯝꯃꯤꯕ ꯃꯌꯥꯝꯁꯤꯡꯁꯦ, ꯑꯗꯨꯏꯗꯨꯒ ꯆꯥꯊꯣꯛꯑꯕ ꯃꯇꯨꯡꯁꯤꯗꯁꯨ ꯑꯃꯨꯛꯀ ꯃꯌꯨꯡꯅꯦꯕ ꯍꯟꯖꯤꯜꯂꯝꯃꯤꯁꯦ ꯕꯨꯠꯁꯤꯡꯁꯦ ꯂꯥꯏꯁꯤꯡꯁꯤꯗ ꯚꯔꯥ꯫ ꯁꯤꯒꯤ ꯋꯥꯔꯤꯁꯤ ꯎꯕ ꯃꯇꯝꯗ ꯃꯉꯣꯟꯗꯗꯤ ꯑꯗꯨꯛꯀꯤ ꯃꯇꯤꯛ ꯅꯐ꯭ꯔꯠ ꯑꯣꯏꯈ꯭ꯔꯦꯕ꯫ ꯑꯣꯏꯈ꯭ꯔꯒꯁꯨ ꯅꯨꯃꯤꯠꯁꯤ ꯅꯣꯡꯉꯥꯜꯂꯕ ꯃꯇꯨꯡꯁꯤꯗ ꯇꯁꯦꯡꯅꯃꯛꯀꯤ ꯑꯣꯏꯅ ꯑꯗꯨꯒꯤ ꯅꯨꯃꯤꯠꯇꯨꯗ ꯃꯛꯀꯥ ꯃꯨꯀꯔꯔꯃꯥꯗ ꯂꯥꯛꯑꯦ ꯅꯕꯤ ꯑꯂꯩꯍꯤ ꯁꯂꯥꯇꯨ ꯁꯂꯥꯝꯒꯤ ꯃꯅꯥꯛꯇ, ꯑꯗꯨꯒ ꯏꯁꯂꯥꯝ ꯃꯥꯁꯤ ꯄꯨꯔꯛꯈ꯭ꯔꯦ꯫ ꯑꯁꯨꯝ ꯇꯧꯗꯅ ꯍꯖꯔꯠ ꯑꯕꯨ ꯖꯔ ꯍꯥꯏꯔꯤꯁꯦ ꯁꯍꯥꯕꯤꯅꯦꯕ꯫ ꯃꯥꯒꯤ ꯋꯥꯔꯤꯁꯤꯁꯨ ꯁꯤꯅꯦꯕ꯫ ꯍꯖꯔꯠ ꯑꯕꯨ ꯖꯔ ꯔꯗꯤꯌꯜꯂꯥꯍꯨ ꯇꯥꯂꯥ ꯑꯟꯍꯨ, ꯃꯥꯒꯤ ꯋꯥꯔꯤꯁꯤꯁꯨ ꯅꯣꯡꯃ ꯅꯨꯃꯤꯠ ꯑꯃ ꯃꯥꯅ ꯁꯐꯔꯗ ꯆꯠꯄꯅꯦꯕ꯫ ꯑꯗꯨꯕꯨ ꯁꯐꯔꯗ ꯆꯠꯄ ꯃꯇꯝꯁꯤꯗ ꯃꯥꯒꯤ ꯈ꯭ꯋꯥꯏꯗꯒꯤ ꯆꯥꯎꯕ ꯕꯨꯠꯁꯤ, ꯁꯤꯒꯤꯁꯤ ꯄꯨꯔꯒ ꯆꯠꯂꯦꯕ꯫ ꯕꯨꯠꯁꯤ ꯑꯣꯏꯅ ꯄꯨꯔ ꯆꯠꯂꯤꯃꯤꯗꯅ꯫ ꯑꯩꯈꯣꯏꯅ ꯑꯜꯂꯥꯒꯤ ꯃꯤꯡꯒꯤ ꯁꯥꯠꯇ ꯆꯠꯂꯤꯗꯅ, ꯃꯣꯏꯅ ꯕꯨꯠꯀꯤ ꯁꯥꯠꯇꯅꯦꯕ ꯆꯠꯂꯤꯁꯤ꯫ ꯃꯐꯝ ꯑꯃꯗ ꯑꯩꯈꯣꯏꯒꯤ ꯅꯨꯡꯗꯥꯡ ꯋꯥꯏꯔꯝꯁꯤ ꯌꯧꯔꯛꯄ ꯃꯇꯝꯗ ꯃꯥꯅ ꯈꯦꯃꯥꯁꯤ ꯊꯝꯃꯦ, ꯃꯁꯥꯒꯤ ꯈꯦꯃꯥꯁꯤ ꯂꯒꯥꯏꯔꯦ꯫ ꯉꯥꯏꯍꯥꯛ ꯑꯍꯤꯡ ꯂꯦꯛꯅꯉꯥꯏꯒꯤꯅꯦꯅ ꯁꯤꯗ ꯏꯁꯤꯡꯁꯨ ꯂꯩꯔꯝꯒꯅꯤ, ꯁꯤꯗ ꯐꯦꯁꯤꯂꯤꯇꯤ ꯈꯤꯇꯪ ꯃꯔꯥꯡ ꯀꯥꯏ, ꯑꯗꯨꯅ ꯑꯍꯤꯡ ꯂꯩꯊꯣꯛꯈ꯭ꯔꯒꯦꯅ ꯃꯥꯏ ꯈꯟꯅꯉꯥꯏ ꯌꯣꯠꯄꯤ ꯈꯟꯕꯁꯤꯡꯗꯣ ꯈꯜꯂꯦ꯫ ꯑꯗꯨꯒ ꯍꯧꯖꯤꯛꯀꯤ ꯕꯨꯠꯁꯤ, ꯁꯤꯒꯤꯁꯤꯁꯨ ꯃꯐꯝ ꯑꯗꯨ ꯌꯥꯝꯅ ꯗꯦꯀꯣꯔꯦꯠ ꯇꯧꯔꯒ ꯌꯥꯝꯅ ꯔꯦꯁꯄꯦꯛꯀꯤ ꯁꯥꯠꯇ ꯃꯥꯅ ꯄꯨꯔꯥ ꯑꯩꯈꯣꯏꯒꯤ ꯁꯖꯥꯏꯔꯒ ꯃꯐꯝ ꯑꯃꯗ ꯊꯝꯕꯅꯦꯕ꯫ ꯃꯥꯁꯤꯅ ꯖꯪꯒꯜꯒꯤ ꯃꯥꯏꯀꯩꯔꯣꯝꯗ ꯆꯠꯈ꯭ꯔꯦ, ꯊꯝꯃꯝꯃꯒ, ꯍꯥꯏꯕꯗꯤ ꯀꯔꯤ ꯀꯔꯤ ꯂꯩꯕꯅꯣ ꯊꯤꯕ ꯆꯠꯈ꯭ꯔꯦ꯫ ꯑꯗꯣ ꯍꯜꯂꯒ ꯂꯥꯛꯄ ꯃꯇꯝꯁꯤꯗ ꯉꯁꯥꯏꯒꯤ ꯕꯨꯠꯁꯤ ꯄꯨꯡꯆꯣꯠ ꯆꯣꯠꯂꯒ ꯂꯩꯔꯝꯕꯅꯦꯕ꯫ ꯑꯗꯨꯏꯗꯣ ꯃꯥꯅ ꯈꯜꯂꯦꯕ, ꯇꯁꯦꯡꯅꯃꯛꯀꯤ ꯑꯣꯏꯅ ꯑꯩꯒꯤ ꯃꯄꯨꯁꯤꯗꯤ, ꯑꯩꯒꯤ ꯃꯥꯂꯤꯛꯁꯤ, ꯁꯤꯒꯤꯁꯤ ꯇꯁꯦꯡꯅꯃꯛꯀꯤ ꯑꯣꯏꯅ ꯁꯤ ꯑꯁꯨꯛ ꯌꯥꯝꯅ ꯀꯪꯈ꯭ꯔꯕ ꯃꯐꯝꯁꯤꯗ, ꯖꯪꯒꯜꯅꯤ, ꯅꯣꯡꯒꯤ ꯀꯣꯏ ꯑꯁꯔ ꯂꯩꯕ ꯅꯠꯇꯦ, ꯏꯁꯤꯡꯒꯤ ꯀꯣꯏ ꯑꯁꯔ ꯂꯩꯕ ꯅꯠꯇꯦ, ꯑꯗꯨꯕꯨ ꯑꯩꯒꯤ ꯈꯨꯗꯥꯁꯦ, ꯑꯩꯒꯤ ꯃꯄꯨꯁꯤꯗꯤ ꯀꯔꯥꯏꯋꯥꯏꯗꯒꯤ ꯀꯔꯝꯕ ꯏꯁꯤꯡꯒ ꯃꯦꯁꯔ ꯑꯣꯏꯔꯒ ꯃꯍꯥꯛꯁꯤ ꯏꯔꯨꯖꯔꯤꯃꯣ ꯍꯥꯏꯕꯁꯤꯗ ꯑꯉꯛꯄ ꯑꯃ ꯆꯜꯂꯝꯃꯦ ꯃꯥꯒꯤ ꯋꯥꯈꯜꯁꯤꯗꯀꯣ꯫ ꯑꯗꯨꯕꯨ ꯑꯗꯨꯝ ꯈꯤꯇꯪ ꯃꯥꯒꯤ ꯊꯃꯣꯏ ꯃꯅꯨꯡꯗ ꯆꯤꯡꯅꯕꯗꯤ ꯂꯩꯔꯦ꯫ ꯑꯁꯃꯥꯟꯗꯒꯤ ꯁꯤꯒꯤ ꯃꯇꯝꯁꯤꯗ ꯁꯨꯞꯅꯈꯛꯀꯤ ꯑꯩꯒꯤ ꯃꯥꯕꯨꯠꯁꯤ ꯈꯛꯀꯤ ꯅꯣꯡ ꯆꯨꯍꯜꯂꯛꯏꯕ꯭ꯔꯥ, ꯀꯃꯥꯏꯅ ꯇꯧꯕꯅꯣ ꯍꯥꯏꯕꯁꯤ ꯁꯤꯇꯗꯤ ꯌꯦꯡꯉꯒꯦꯅ ꯃꯥꯅ ꯐꯖꯅ ꯅꯣꯡꯃ ꯅꯨꯃꯤꯠ ꯑꯃ, ꯑꯩꯈꯣꯏꯒꯤ ꯃꯊꯪꯒꯤ ꯅꯨꯃꯤꯠꯁꯤꯗ ꯃꯥꯅ ꯂꯩꯔꯤꯕ ꯈꯦꯃꯥꯁꯤ, ꯃꯥꯒꯤ ꯇꯨꯝꯐꯝꯁꯤ ꯁꯤꯒꯤ ꯅꯥꯀꯟꯁꯤꯗ ꯂꯨꯝꯃꯒ ꯌꯦꯡꯉꯒ ꯂꯦꯞꯄꯒ ꯂꯩꯕꯅꯦꯕ꯫ ꯈꯤꯇꯪ ꯍꯥꯞꯇꯪ ꯌꯦꯡꯉ ꯃꯇꯨꯡꯁꯤꯗ ꯉꯁꯥꯏꯒꯤ ꯂꯝꯍꯨꯏꯁꯤ ꯁꯤꯒꯤꯁꯤ ꯂꯥꯛꯑꯦ꯫ ꯂꯥꯛꯑ ꯃꯇꯨꯡ ꯕꯨꯠꯁꯤꯗ ꯂꯥꯛꯑꯒ ꯇꯤꯡꯈꯠꯇꯅ ꯃꯌꯨꯡ ꯁꯥꯟꯖꯟꯕꯅꯦꯕ꯫ ꯑꯗꯨ ꯎꯔꯕ ꯃꯈꯣꯏꯒꯤ ꯁꯤꯗ ꯍꯥꯏꯔꯤꯁꯤꯗꯤ ꯍꯁꯕꯦ ꯑꯗꯠꯀꯤ ꯃꯇꯨꯡ ꯏꯟꯅ ꯃꯥꯒꯤ ꯃꯈꯣꯡꯁꯤ ꯊꯥꯡꯒꯠꯂꯦꯗꯅ ꯍꯨꯏꯁꯤ, ꯂꯝꯍꯨꯏꯁꯤꯅ꯫ ꯑꯗꯨꯏꯗꯨꯅꯦ ꯀꯥꯞꯆꯜꯂꯤꯁꯦ ꯕꯔꯥꯕꯔ꯫ ꯑꯕꯨꯖꯔꯁꯤꯅ ꯁꯤꯒꯤ ꯋꯥꯔꯤꯁꯤ ꯎꯕ ꯃꯇꯝꯗ ꯃꯉꯣꯟꯗ ꯇꯁꯦꯡꯅꯃꯛꯀꯤ ꯑꯣꯏꯅ ꯃꯁꯥꯅ ꯃꯁꯥꯕꯨ ꯏꯀꯥꯏꯖꯕ ꯑꯃ ꯑꯣꯏꯔꯝꯃꯦꯕ꯫ ꯏꯁ, ꯁꯤꯒꯤ ꯏꯁꯤꯡꯁꯤꯗꯤ ꯖꯣ ꯑꯁꯃꯥꯟꯗꯒꯤꯁꯨ ꯐꯪꯗꯕ ꯌꯥꯝꯅ ꯑꯉꯛꯄ ꯑꯣꯏꯕ, ꯄ꯭ꯌꯣꯔ ꯑꯣꯏꯕ ꯄꯣꯠꯁꯛ ꯑꯃꯅ ꯃꯥꯁꯤ ꯏꯔꯨꯖꯕꯅꯤ ꯍꯥꯏꯅ ꯈꯜꯂꯒꯅꯦ ꯃꯥꯒꯤ ꯊꯃꯣꯏ ꯃꯅꯨꯡꯁꯤꯗ ꯈꯜꯂꯝꯃꯦꯕ꯫ ꯑꯗꯨꯒꯤ ꯃꯇꯨꯡ ꯑꯗꯨꯗꯗꯤ ꯎꯄꯥꯏ ꯂꯩꯇ꯭ꯔꯦꯗꯅ, ꯀꯔꯝꯍꯥꯏꯅ ꯇꯧꯔꯨꯗꯣꯔꯤꯕ? ꯃꯤ ꯂꯝꯍꯨꯏꯗꯨꯅ ꯆꯪꯉꯛꯑꯒ ꯃꯌꯨꯡ ꯍꯟꯖꯟꯕꯁꯤ ꯐꯥꯎꯕ ꯊꯤꯡꯕ ꯉꯝꯗ꯭ꯔꯦ꯫ ꯃꯥꯒꯤ ꯃꯃꯥꯡꯗ ꯊꯥꯔꯝꯃꯤꯕ ꯄꯣꯠ ꯆꯩꯁꯤꯡꯗꯨ ꯆꯥꯕꯗꯨ ꯐꯥꯎꯕ ꯀꯔꯤꯝꯇ ꯊꯝꯕ, ꯁꯤꯕꯨ ꯑꯩꯒꯤ ꯃꯥꯕꯨꯗ ꯑꯣꯏꯗꯣꯔꯤꯕ꯭ꯔꯥ ꯈꯜꯂ ꯈꯨꯗꯛꯇ ꯌꯦꯡꯉꯣ, ꯑꯜꯂꯥꯅ ꯖꯣ ꯏꯁꯂꯥꯝ ꯄꯨꯔꯛꯄ ꯍꯤꯗꯥꯌꯠ ꯄꯤꯒꯦꯅ ꯈꯟꯕꯁꯤꯡꯗꯨꯗꯤ ꯑꯦꯛ ꯑꯦꯛ ꯕꯍꯥꯅꯥ ꯊꯝꯃꯦꯕ꯫ ꯕꯍꯥꯅꯥ ꯑꯃꯒꯤ ꯁꯥꯠꯇꯅꯦꯕ꯫ ꯖꯤꯇꯅꯦ ꯚꯤ ꯒꯩꯔ ꯃꯨꯁꯂꯤꯝ ꯑꯩꯈꯣꯏꯗ ꯃꯨꯁꯜꯃꯥꯟ ꯑꯣꯏꯔꯛꯏꯁꯤꯡꯁꯤ ꯉꯁꯤ ꯐꯥꯎꯕꯗ ꯕꯍꯥꯅꯥ ꯑꯃꯃꯝꯒꯤ ꯁꯥꯠꯇꯅꯦꯕ꯫ ꯁꯤꯒꯤ ꯏꯆꯦ ꯑꯃꯤꯅꯥ ꯃꯨꯁꯜꯃꯥꯟ ꯑꯣꯏꯔꯛꯏꯁꯤ ꯃꯥꯅ ꯂꯩꯁꯥꯗ꯭ꯔꯤꯉꯩ, ꯑꯉꯥꯡ ꯑꯣꯏꯔꯤꯉꯩꯗꯒꯤ ꯑꯜꯂꯥꯅ ꯃꯉꯣꯟꯗ ꯈꯪꯍꯜꯂꯛꯈ꯭ꯔꯕꯅꯦꯕ ꯃꯨꯁꯜꯃꯥꯟꯒꯤ ꯃꯇꯥꯡꯗ꯫ ꯍꯂꯥꯟꯀꯤ ꯃꯉꯣꯟꯗ ꯇꯥꯛꯄꯤꯅꯉꯥꯏ, ꯃꯉꯣꯟꯗ ꯀꯩꯗꯧꯕꯤꯅꯉꯥꯏ ꯑꯃꯐꯥꯎ ꯂꯩꯈꯤꯕ ꯅꯠꯇꯦ ꯃꯥꯅ ꯑꯩꯉꯣꯟꯗ ꯂꯤꯕ ꯃꯇꯝꯗꯗꯤ꯫ ꯑꯁꯨꯝ ꯇꯧꯗꯅ ꯅꯕꯤꯒꯤ ꯃꯅꯥꯛꯇ ꯂꯥꯛꯑꯦ, ꯅꯕꯤꯒꯤ ꯈꯤꯗꯃꯠꯇ, ꯑꯗꯨꯒ ꯃꯥꯁꯤ ꯏꯁꯂꯥꯝ ꯄꯨꯔꯛꯈꯤꯑꯕ꯫